ꯁꯨꯔꯛꯁꯤꯠ ꯕꯆꯄꯟ ꯁꯨꯔꯛꯁꯤꯠ ꯚꯕꯤꯁ꯭ꯌ ꯗꯤꯁꯇ꯭ꯔꯤꯛ ꯂꯤꯒꯦꯜ ꯁꯔꯚꯤꯁ ꯑꯣꯊꯣꯔꯤꯇꯤ ꯕꯤꯁꯅꯨꯄꯨꯔ ꯑꯃꯗꯤ ꯂꯤꯒꯦꯜ ꯑꯦꯗ ꯀ꯭ꯂꯤꯅꯤꯛ ꯊꯥꯡꯒ ꯀꯔꯥꯡ ꯑꯅꯤꯅ ꯄꯨꯟꯅ ꯈꯨꯠꯁꯝꯅꯔꯒ ꯊꯥꯡꯒ ꯈꯨꯟꯖꯦꯝ ꯂꯩꯀꯥꯏꯗ ꯂꯩꯕ ꯆꯤꯜꯗ꯭ꯔꯦꯟꯁ ꯃꯣꯗꯦꯜ ꯑꯦꯀꯥꯗꯃꯤꯗ ꯅꯣꯡꯃꯒꯤ ꯑꯣꯏꯕ ꯃꯍꯩꯔꯣꯏꯁꯤꯡ ꯑꯃꯗꯤ ꯑꯣꯖꯥꯁꯤꯡꯒꯤ ꯂꯤꯒꯦꯜ ꯑꯦꯋꯥꯔꯅꯦꯁ ꯄ꯭ꯔꯣꯒ꯭ꯔꯥꯝ ꯑꯃ ꯄꯥꯡꯊꯣꯛꯈ꯭ꯔꯦ꯫ ꯅꯦꯁꯅꯦꯜ ꯂꯤꯒꯦꯜ ꯁꯔꯚꯤꯁ ꯑꯣꯊꯣꯔꯤꯇꯤꯒꯤ ꯃꯈꯥꯗ ꯏꯟꯗꯤꯌꯥ ꯄꯨꯝꯕꯒꯤ ꯑꯣꯏꯅ ꯄꯥꯏꯈꯠꯂꯛꯄ ꯁꯨꯔꯛꯁꯤꯠ ꯕꯆꯄꯟ ꯁꯨꯔꯛꯁꯤꯠ ꯚꯕꯤꯁ꯭ꯌ ꯍꯥꯏꯕ ꯊꯧꯔꯝ ꯑꯗꯨꯒꯤ ꯃꯅꯨꯡ ꯆꯟꯅ ꯃꯅꯤꯄꯨꯔ ꯁ꯭ꯇꯦꯠ ꯂꯤꯒꯦꯜ ꯁꯔꯚꯤꯁ ꯑꯣꯊꯣꯔꯤꯇꯤꯒꯤ ꯃꯤꯠꯌꯦꯡ ꯃꯈꯥꯗ ꯄꯥꯡꯊꯣꯛꯄꯅꯤ꯫ ꯄꯣꯛꯁꯣ ꯑꯦꯛ 2012ꯇ ꯍꯦꯟꯅ ꯃꯤꯠꯌꯦꯡ ꯊꯝꯂꯒ ꯄꯥꯡꯊꯣꯛꯄ ꯊꯧꯔꯝ ꯑꯗꯨꯗ ꯁꯥꯃꯣꯝ ꯏꯕꯖꯦꯟ, chairman, district legal service authority Bishnupur, ꯕꯤꯅꯦꯁ꯭ꯋꯔꯤ ꯃꯥꯏꯕꯝ, secretary, district legal service authority Bishnupur, ꯂꯥꯏꯁ꯭ꯔꯝ ꯁꯣꯚꯥ ꯁꯤꯡ, ꯍꯦꯗꯃꯥꯁꯇꯔ, ꯆꯤꯜꯗ꯭ꯔꯦꯟꯁ ꯃꯣꯗꯦꯜ ꯑꯦꯀꯥꯗꯃꯤ ꯊꯥꯡꯒ ꯑꯃꯗꯤ ꯅꯤꯡꯊꯧꯖꯝ ꯅꯤꯂꯆꯟꯗ꯭ꯔ ꯁꯤꯡ, ꯑꯦꯁꯤꯁꯇꯦꯟꯠ ꯍꯦꯗꯃꯥꯁꯇꯔ, ꯆꯤꯜꯗ꯭ꯔꯦꯟꯁ ꯃꯣꯗꯦꯜ ꯑꯦꯀꯥꯗꯃꯤ ꯊꯥꯡꯒꯅ ꯄ꯭ꯔꯁꯤꯗꯦꯟꯠ ꯃꯦꯝꯕꯔ ꯑꯣꯏꯅ ꯗꯥꯏꯁꯇ ꯐꯝꯈꯤ꯫ ꯔꯃꯥꯅꯟꯗ ꯁꯤꯡ, ꯆꯤꯐ ꯂꯤꯒꯦꯜ ꯑꯦꯗ ꯗꯤꯐꯦꯟꯁ ꯀꯥꯎꯟꯁꯤꯜꯅ ꯊꯧꯔꯝ ꯑꯗꯨꯒꯤ ꯃꯄꯨꯡ ꯑꯣꯏꯕ ꯔꯤꯁꯣꯔꯁ ꯄꯔꯁꯟ ꯑꯣꯏꯅ Prohibition of Children from Sexual Offence, POCSO Act 2012ꯇ ꯋꯥ ꯉꯥꯡꯗꯨꯅ ꯃꯍꯩꯔꯣꯏꯁꯤꯡ ꯑꯃꯗꯤ ꯑꯣꯖꯥꯁꯤꯡꯕꯨ ꯄꯨꯛꯅꯤꯡ ꯂꯧꯁꯤꯡ ꯐꯪꯍꯟꯈꯤ꯫ ꯏꯟꯇꯔꯅꯦꯁꯅꯦꯜꯂꯤ ꯄ꯭ꯔꯤꯊꯤꯕꯤꯗ ꯏꯟꯗꯤꯌꯥꯒꯤꯗ ꯅꯠꯇꯅ ꯑꯗꯨꯗꯤ ꯂꯤꯒꯦꯜ ꯄꯦꯅꯥꯜꯇꯤꯗꯨ ꯌꯥꯝ ꯆꯥꯎꯋꯦꯀꯣ꯫ ꯑꯗꯨꯅ ꯐꯥꯏꯟꯁꯤ ꯀꯌꯥꯝ, ꯀꯣꯔꯠ ꯃꯌꯥꯝ ꯂꯩꯀꯣ, ꯁꯤ ꯍꯨꯔꯥꯟꯁꯤꯟ ꯈꯣꯠꯄꯒꯤ, ꯑꯗꯨ ꯁ꯭ꯄꯦꯁꯦꯜ ꯑꯣꯏꯅ ꯊꯨꯅꯁꯨ ꯇꯧꯅꯕ, ꯑꯗꯨꯒ ꯐꯖꯅ ꯇꯧꯅꯕ ꯁ꯭ꯄꯦꯁꯦꯜ ꯀꯣꯔꯠ ꯍꯥꯡꯕꯗꯨꯒꯤ ꯃꯊꯛꯇ ꯐꯥꯁ ꯇ꯭ꯔꯦꯛ ꯀꯣꯔꯠ ꯍꯥꯏꯅ ꯑꯃꯁꯨ ꯍꯥꯡꯉꯦꯀꯣ꯫ ꯃꯅꯤꯄꯨꯔꯗ ꯑꯅꯤ ꯂꯩ, ꯐꯥꯁ ꯇ꯭ꯔꯦꯛ ꯀꯣꯔꯠ 1 ꯑꯦꯟ 2ꯅ꯫ ꯐꯥꯁ ꯇ꯭ꯔꯦꯛ ꯍꯥꯏꯗꯤ ꯌꯥꯝ ꯊꯨꯅ ꯆꯠꯅꯕ꯫ ꯃꯌꯥꯝꯅ ꯈꯜꯂꯦꯀꯣ, ꯀꯦꯁꯁꯦ ꯀꯨꯏꯅ ꯁꯥꯡꯅ ꯆꯠꯂꯦ, ꯗꯤꯂꯦ ꯇꯧꯋꯦꯅ꯫ ꯑꯗꯨ ꯇꯧꯗꯅꯕ ꯍꯣꯠꯅꯩꯌꯦꯕꯀꯣ ꯚꯥꯔꯠ ꯁꯔꯀꯥꯔꯅ꯫ ꯈꯤꯇꯪ ꯆꯤꯊꯍꯧꯕ ꯑꯃ ꯑꯩ ꯍꯥꯏꯔꯛꯀꯦꯀꯣ꯫ ꯁꯦꯛꯁꯟ 99 ꯍꯧꯖꯤꯛꯀꯤ ꯑꯦꯛꯁꯤꯗ ꯌꯥꯎꯏꯀꯣ꯫ ꯑꯦꯛꯁꯦ ꯌꯥꯝ ꯌꯥꯝꯕ ꯅꯠꯇꯦ, ꯁꯝ ꯑꯣꯗ 30 ꯄ꯭ꯂꯁ, 34 ꯀꯌꯥ ꯂꯩꯕ꯭ꯔꯣ? ꯑꯣ, 34ꯒꯨꯝꯕ ꯂꯩ꯫ ꯌꯥꯝꯕ ꯅꯠꯇꯦꯕ ꯁꯦꯛꯁꯟ ꯑꯣꯏꯕꯁꯤꯡꯁꯤꯅꯀꯣ, ꯅꯠꯇ꯭ꯔꯒ ꯑꯦꯅꯤ ꯄꯔꯁꯟ ꯍꯥꯏꯀꯣ, ꯁꯤꯅ ꯑꯣꯐꯦꯟꯁꯁꯦ ꯁꯨꯃꯥꯏꯅ ꯑꯉꯥꯡ ꯑꯃꯗ ꯆꯠꯊꯕꯤꯔꯦ ꯍꯥꯏꯕ ꯈꯪꯉꯕ, ꯆꯍꯤ 18ꯒꯤ ꯃꯈꯥꯗ ꯂꯩꯕ ꯑꯉꯥꯡ ꯅꯨꯄꯥ ꯑꯣꯏꯒꯦꯔꯥ ꯅꯨꯄꯤ ꯑꯣꯏꯒꯦꯔꯥ ꯐꯠꯇꯕ ꯊꯕꯛꯁꯦ ꯆꯠꯊꯕꯤꯔꯦꯅ ꯈꯪꯉꯕ, ꯑꯗꯨꯒ ꯇꯥꯛꯊꯣꯛꯇ꯭ꯔꯕ, ꯑꯗꯨꯒꯤ ꯄꯅꯤꯁꯃꯦꯟ ꯂꯩꯀꯣ꯫ ꯑꯗꯨ ꯇꯥꯛꯇꯕꯒꯤꯁꯨ ꯑꯩ ꯈꯪꯉꯦꯅ ꯇꯨꯃꯤꯟ ꯂꯩꯁꯟꯕꯗꯨ ꯌꯥꯗꯦꯀꯣ꯫ ꯁꯤ ꯅꯣꯏ ꯏꯃꯥ ꯏꯄꯥ ꯑꯗꯒꯤ ꯀꯩ ꯃꯌꯥꯝꯗꯁꯨ ꯍꯥꯏꯕꯤꯌꯨ꯫ ꯑꯗꯨꯒꯤꯅ 6 ꯃꯟꯁ ꯀꯣ, 6 ꯃꯟꯁ ꯖꯦꯜꯗ ꯂꯩꯒꯗꯕ, ꯄ꯭ꯂꯁ ꯐꯥꯏꯟꯁꯨ ꯂꯩꯀꯣ꯫ ꯃꯣꯏꯁꯤ ꯃꯌꯥꯝꯒꯤ ꯁꯥꯇ꯭ꯔ ꯁꯥꯇ꯭ꯔꯤ ꯑꯉꯥꯡꯁꯤꯡꯒꯤꯗꯤ ꯒꯥꯏꯗ ꯇꯧꯗꯣꯏꯅꯤ꯫ ꯃꯣꯏꯅ ꯆꯠꯊꯕ, ꯃꯣꯏꯅ ꯈꯪꯉꯒ ꯇꯥꯛꯊꯣꯛꯇ꯭ꯔꯕ, ꯁ꯭ꯀꯨꯜꯗ ꯀꯩꯅꯣꯝ ꯊꯣꯛꯑꯦ, ꯂꯩꯀꯥꯏ ꯏꯟꯁꯤꯗꯦꯟ ꯑꯃ ꯊꯣꯛꯑꯦ, ꯏꯟꯁꯇꯤꯇ꯭ꯌꯨꯠꯇꯨꯗ ꯀꯩꯅꯣꯝ ꯊꯣꯛꯑꯦꯅ ꯇꯥꯛꯊꯣꯛꯇ꯭ꯔꯕ, 1 ꯌꯔꯅꯤꯀꯣ ꯑꯗꯨꯅ ꯑꯃꯨꯛ ꯄꯅꯤꯁꯃꯦꯟꯁꯦ꯫ ꯑꯗꯨꯒ ꯋꯤꯠ ꯐꯥꯏꯟ, ꯁꯦꯛꯁꯟ 21ꯗꯨꯅ ꯄꯅꯤꯁꯃꯦꯟꯅꯤ꯫ ꯑꯗꯨꯃꯥꯏꯅ ꯂꯩꯀꯣ꯫ ꯀꯔꯤ ꯂꯩꯒꯦꯗ, ꯁ꯭ꯀꯨꯜ ꯇꯧꯖꯔꯤꯕ ꯑꯉꯥꯡꯁꯤꯡꯁꯤꯗꯗꯤ sometimes we do poster and sign campaign ꯀꯣ, ꯄ꯭ꯔꯣꯃꯣꯠ ꯇꯧꯔꯒ꯫ ꯑꯗꯨ ꯌꯥꯔꯒꯗꯤ ꯑꯩꯈꯣꯏꯒꯤ ꯄꯨꯂꯤꯁ ꯁ꯭ꯇꯦꯁꯟꯗꯁꯨ ꯍꯥꯏꯔꯦ, ꯑꯗꯨꯒ ꯑꯌꯥꯝꯕ ꯃꯦꯖꯔ ꯄꯕ꯭ꯂꯤꯛ ꯑꯦꯔꯤꯌꯥꯗꯗꯤ CCTV camera ꯂꯣꯏ ꯏꯟꯁꯇꯣꯜ ꯇꯧꯋꯦꯕꯀꯣ꯫ ꯁꯤꯁꯤꯅ ꯍꯌꯦꯡ ꯑꯦꯛꯖꯦꯛꯇꯂꯤ ꯀꯔꯤ ꯇꯧꯈꯤꯒꯦꯗꯣ ꯎꯕ ꯐꯪꯉꯦꯕ꯫ ꯑꯗꯨꯅ ꯍꯣꯏ, ꯀꯣꯁꯂꯤ ꯑꯦꯐꯦꯌꯔꯅꯤ, ꯑꯗꯨꯕꯨ